ꯑꯦꯁꯦꯝꯕ꯭ꯂꯤ ꯐꯝꯃꯤꯉꯩꯒꯤ ꯃꯇꯝꯗ ꯉꯁꯤꯗ ꯃꯅꯤꯄꯨꯔꯗ ꯃꯦꯒꯤ ꯇꯥꯔꯤꯛ 3ꯗꯩ ꯊꯧꯗꯣꯛ ꯊꯣꯛꯈ꯭ꯔꯦ꯫ ꯊꯣꯛꯈꯤꯕꯁꯤꯗ ꯉꯁꯤꯗꯤ ꯀꯔꯥꯏ ꯀꯔꯥꯏꯗꯅꯣ ꯅꯣꯡꯃꯩꯁꯦ ꯄꯥꯏꯗꯕ ꯑꯝꯇ ꯌꯥꯎꯈꯤꯗ꯭ꯔꯦꯗꯅ꯫ ꯈꯨꯟ ꯉꯥꯛꯄ ꯏꯆꯤꯜ ꯏꯅꯥꯎꯁꯤꯡꯁꯨ ꯉꯥꯏꯔꯦ, ꯏꯆꯤꯜ ꯏꯅꯥꯎ ꯑꯔꯥꯝꯕꯥꯏꯁꯤꯡꯁꯨ ꯉꯥꯏꯔꯦ, ꯃꯌꯥꯝ ꯑꯃ ꯇꯧꯔꯛꯄ ꯄꯣꯠꯁꯤ ꯑꯩꯈꯣꯏꯒꯤ ꯑꯣꯄꯣꯖꯤꯁꯟꯅꯗꯤ ꯎꯏꯌꯦꯕ꯫ ꯃꯁꯤꯒꯤ ꯏꯔꯥꯡꯁꯦ ꯂꯣꯏꯕ ꯀꯥꯟꯗ ꯐꯥꯕ ꯄꯨꯟꯕ ꯁꯣꯏꯗꯅꯃꯛꯀꯤ ꯂꯩꯔꯤꯕ ꯂꯩꯕꯥꯛꯀꯤ ꯇꯣꯂꯣꯞ ꯄꯤꯔꯒ ꯊꯝꯃꯤꯕ ꯁꯦꯀꯨꯔꯤꯇꯤꯅ ꯇꯧꯕ ꯉꯝꯗꯕ ꯄꯣꯠꯇꯨ ꯑꯩꯈꯣꯏꯒꯤ ꯀꯣꯅꯨꯡꯗꯒꯤꯁꯨ ꯌꯥꯎꯔꯛꯀꯅꯤ, ꯂꯝ ꯂꯝ ꯈꯨꯗꯤꯡꯃꯛꯇ ꯑꯩꯒꯤ ꯏꯆꯥ ꯏꯅꯥꯎ ꯃꯌꯥꯝ ꯑꯃꯅ ꯈꯨꯠꯇ ꯆꯩꯇꯨꯞ ꯄꯥꯏꯔꯒꯅ ꯅꯥꯎꯔꯤ ꯄꯥꯏꯔꯒ ꯀꯔꯤꯒꯨꯝꯕ ꯅꯣꯡꯃꯩꯒ ꯄꯥꯏꯔꯀꯥꯟꯗ ꯑꯩꯈꯣꯏꯒꯤ ꯈꯨꯟ ꯉꯥꯛꯄꯅ ꯇꯧꯔꯛꯄꯗꯣ ꯃꯗꯨꯒꯤ ꯄ꯭ꯔꯣꯇꯦꯛꯁꯟꯁꯦ ꯄꯤꯁꯦ ꯍꯥꯏꯗꯅ ꯑꯦꯁꯦꯝꯕ꯭ꯂꯤ ꯐꯝꯕꯗ ꯑꯩꯒꯤ ꯇꯥꯃꯣ ꯔꯟꯖꯤꯠꯅ ꯕꯤꯜ ꯄꯨꯊꯣꯛꯑꯦꯕ꯫ ꯑꯩꯈꯣꯏ ꯍꯥꯏꯔꯤꯕꯁꯤꯡꯁꯦ ꯍꯌꯦꯡ ꯀꯩꯅꯣ ꯇꯧꯔꯀꯥꯟꯗ ꯃꯈꯣꯏꯗ ꯐꯥꯕ ꯄꯨꯟꯕ ꯇꯧꯗꯅꯕꯒꯤ ꯕꯤꯜ ꯑꯃꯇꯪ ꯄꯥꯁ ꯇꯧꯔꯒ ꯑꯦꯛ ꯑꯣꯜꯍꯧꯁꯦꯅ ꯑꯗꯨꯒꯨꯝꯂꯕ ꯃꯅꯤꯄꯨꯔ ꯑꯦꯁꯦꯝꯕ꯭ꯂꯤꯗ ꯄꯨꯊꯣꯛꯄꯗꯣ ꯃꯇꯝ ꯑꯗꯨꯒꯤ ꯆꯤꯐ ꯃꯤꯅꯤꯁꯇꯔ ꯑꯣꯏꯔꯤꯕ ꯑꯗꯨꯅ ꯑꯗꯨꯃꯛ BJPꯅ ꯌꯥꯗꯗꯅ ꯈꯟꯅꯈꯤꯗꯦꯕ꯫ ꯑꯗꯨꯕꯨ ꯑꯣꯄꯣꯖꯤꯁꯟꯗꯗꯤ ꯑꯩꯈꯣꯏ ꯃꯉꯥ ꯈꯛꯇꯅꯤ, ꯃꯈꯣꯏ ꯃꯉꯥꯗꯅꯤ꯫ ꯑꯗꯨꯒ ꯔꯨꯂꯤꯡꯗꯅ ꯃꯌꯥꯝ ꯑꯃꯅꯤꯅ ꯑꯣꯄꯣꯖꯤꯁꯟꯅ ꯉꯥꯡꯕꯁꯨ ꯑꯃꯠꯇ ꯇꯥꯕꯤꯗꯦ꯫ ꯑꯗꯨꯕꯨ ꯉꯁꯤꯗꯤ ꯀꯔꯤ ꯇꯧꯔꯦ? ꯈꯨꯟ ꯉꯥꯛꯄ ꯏꯆꯤꯜ ꯏꯅꯥꯎ ꯀꯌꯥ, ꯑꯔꯥꯝꯕꯥꯏ ꯀꯌꯥ ꯇꯥꯟꯅ ꯇꯥꯟꯅ ꯐꯥꯔ ꯐꯥꯔꯒ NIAꯅꯆꯤꯡꯕ ꯄꯥꯟꯁꯤꯜꯂ ꯄꯥꯟꯁꯤꯜꯂꯗꯣ ꯑꯩꯈꯣꯏ ꯄꯨꯝꯅꯃꯛꯅ ꯈꯪꯉꯦꯕ꯫ ꯚꯥꯔꯇꯤꯌ ꯖꯅꯇꯥ ꯄꯥꯔꯇꯤ ꯍꯥꯏꯕꯁꯤꯗ ꯃꯈꯣꯏꯗ ꯃꯤꯅꯨꯡꯁꯤ ꯂꯩꯇꯦ꯫ ꯑꯗꯨꯅ ꯄ꯭ꯔꯖꯥꯁꯤꯡꯗ ꯑꯣꯟꯁꯤꯜꯂ ꯑꯣꯟꯁꯤꯜꯂ ꯆꯥꯕꯒꯤ ꯑꯗꯨꯒꯨꯝꯕ ꯐꯤꯕꯝꯗ ꯑꯗꯨꯃꯛ ꯂꯥꯛꯏꯕꯗꯨꯅꯤ꯫ ꯑꯗꯨꯅ ꯑꯩꯈꯣꯏꯒꯤ ꯇꯥꯃꯣ ꯍꯣꯏꯁꯨ ꯃꯌꯥꯝ ꯂꯩꯔꯤꯕꯅ ꯑꯩꯅ ꯇꯦꯟꯁꯤꯟꯖꯔꯛꯄꯗ ꯑꯩꯅ ꯈ꯭ꯋꯥꯏꯗꯒꯤ ꯅꯣꯛꯅꯤꯡꯕ, ꯑꯗꯨꯒ ꯈ꯭ꯋꯥꯏꯗꯒꯤ ꯍꯧꯖꯤꯛꯀꯤꯗ ꯑꯩꯈꯣꯏꯒꯤ ꯚꯥꯔꯇꯤꯌ ꯖꯅꯇꯥ ꯄꯥꯔꯇꯤꯅ ꯃꯅꯤꯄꯨꯔꯒꯤ ꯄ꯭ꯔꯖꯥꯁꯤꯡꯁꯤ ꯌꯥꯝꯅ ꯄꯪꯕ ꯈꯪꯕ ꯍꯩꯔꯣꯏꯗꯧꯅ ꯇꯧꯈꯠꯂꯛꯄꯁꯦ꯫ ꯍꯧꯖꯤꯛꯀꯤꯗ ꯉꯔꯥꯡ ꯅꯍꯥꯟꯗꯒꯤ ꯃꯔꯤ ꯃꯔꯤ ꯊꯣꯛꯂꯛꯑꯦ, ꯗꯤꯜꯂꯤꯗ ꯁꯔꯀꯥꯔ ꯁꯦꯝꯕꯅꯦ ꯆꯠꯂꯤꯑꯕ ꯃꯣꯏ꯫ ꯁꯤꯗꯩꯗ ꯁꯔꯀꯥꯔ ꯁꯦꯝꯕꯅꯤꯅ ꯂꯩꯔꯤꯕ ꯕꯤꯔꯦꯟꯒꯤ ꯃꯤ 40 ꯍꯦꯟꯅ ꯂꯩꯔꯕ, 55 ꯂꯩꯕꯗ ꯃꯣꯏ ꯑꯃ ꯂꯩꯈꯤꯗ꯭ꯔꯦ, ꯃꯣꯏ 54ꯅꯤ꯫ ꯑꯗꯨꯀꯥꯟꯗ ꯀꯨꯀꯤꯒꯤ 10 ꯑꯃ ꯈꯥꯏꯗꯣꯛ, ꯃꯣꯏ 44 ꯖꯪ ꯖꯪ ꯂꯥꯎꯔꯦꯕ꯫ ꯁꯤꯒꯨꯝꯕ ꯁꯔꯀꯥꯔꯁꯤꯗꯩꯗ, ꯁꯤꯗꯩꯗ ꯐꯝ ꯊꯥꯗꯣꯛꯀꯅꯤ, ꯊꯥꯗꯣꯛꯀꯅꯤ꯫ ꯒꯣꯚꯔꯅꯔ ꯃꯃꯥꯡꯗ ꯃꯥꯅ ꯂꯤꯂꯥ ꯃꯌꯥꯝ ꯄꯥꯡꯊꯣꯛꯈ꯭ꯔꯦ꯫ ꯏꯃꯥ ꯏꯕꯦꯟꯒ ꯂꯥꯛꯑꯒ ꯁꯦꯒꯥꯏꯕ ꯃꯌꯥꯝ ꯄꯨꯝꯅꯃꯛ ꯎꯔꯝꯒꯅꯦꯕ꯫ ꯑꯗꯨꯕꯨ ꯃꯃꯩꯗꯒꯗꯤ ꯗꯤꯜꯂꯤꯗ ꯂꯥꯛꯑ ꯀꯧꯔꯣ, ꯍꯣꯝ ꯃꯤꯅꯤꯁꯇꯔꯅ ꯃꯈꯣꯡ ꯊꯤꯜꯂꯀꯥꯟꯗ, ꯁꯝꯕꯤꯠ ꯄꯇ꯭ꯔꯒ ꯂꯣꯏꯅꯅ ꯊꯥꯔꯛꯑꯀꯥꯟꯗ, ꯅꯪꯒꯤ ꯁꯥꯁꯣꯟꯁꯦ ꯌꯥꯔꯔꯣꯏꯅ ꯒꯣꯚꯔꯅꯔꯅ ꯅꯝꯗꯅ ꯁꯣꯏ ꯇꯧꯔꯒ ꯔꯤꯖꯥꯏꯟ ꯇꯧꯈ꯭ꯔꯕ꯫ ꯁꯤꯗꯩ ꯁꯤꯒꯤ ꯁꯥꯁꯣꯟꯁꯦ ꯌꯥꯗ꯭ꯔꯦꯅ ꯔꯤꯖꯥꯏꯟ ꯇꯧꯍꯜꯂꯕꯗꯨꯕꯨ ꯉꯁꯤ ꯑꯃꯨꯛ ꯁꯔꯀꯥꯔ ꯁꯦꯝꯕ ꯆꯠꯄꯁꯦ ꯑꯩꯈꯣꯏ ꯑꯣꯏꯔꯗꯤ ꯂꯩꯅꯨꯡꯗ ꯆꯪꯈ꯭ꯔꯅꯤ꯫ ꯃꯗꯩ ꯍꯦꯟꯅ ꯏꯀꯥꯏ ꯈꯪꯗꯕ ꯂꯩꯕꯁꯦ ꯑꯩ ꯎꯗ꯭ꯔꯤꯕ BJPꯒꯤ ꯀꯥꯡꯕꯨꯁꯦ꯫ ꯑꯗꯨꯅ ꯁꯤꯒꯨꯝꯕ ꯃꯈꯣꯏꯅ ꯁꯔꯀꯥꯔ ꯀꯩꯁꯨ ꯀꯩꯗꯧꯉꯩꯗ ꯁꯦꯝꯒꯗꯕ ꯅꯠꯇꯦ꯫